ꯑꯥꯀꯥꯁꯕꯥꯅꯤ ꯏꯝꯐꯥꯜ, ꯃꯣꯏꯔꯥꯡꯊꯦꯝ ꯌꯥꯏꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔ ꯄꯨꯂꯤꯁ ꯂꯤꯡꯈꯠꯈꯤꯕꯒꯤ 133ꯁꯨꯕ ꯔꯦꯖꯤꯡ ꯗꯦ ꯉꯁꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯂꯤ꯫ ꯖꯤꯔꯤꯕꯥꯝ ꯖꯤꯂꯥꯒꯤ ꯖꯥꯀꯨꯔꯥꯗꯣꯔꯗ ꯂꯩꯕ ꯕꯣꯔꯣꯕꯦꯒ꯭ꯔꯥ ꯄꯨꯂꯤꯁ ꯁ꯭ꯇꯦꯁꯟꯗ ꯉꯁꯤ ꯑꯌꯨꯛ ꯑꯉꯟꯕꯗ ꯕꯣꯝ ꯑꯃꯗꯤ ꯅꯣꯡꯃꯩ ꯀꯥꯞꯁꯤꯜꯂꯛꯇꯨꯅ ꯂꯥꯟꯗꯥꯔꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯗ ꯀꯔꯃꯖꯣꯒꯤ ꯁꯞꯇꯥꯍ ꯅꯦꯁꯅꯦꯜ ꯂꯔꯅꯤꯡ ꯋꯤꯛ ꯍꯧꯗꯣꯛꯂꯒꯅꯤ ꯑꯃꯁꯨꯡ ꯅꯨꯄꯤꯒꯤ T20 cricket world ꯀꯞꯇ ꯅ꯭ꯌꯨ ꯖꯤꯂꯦꯟꯗꯒ ꯁꯥꯎꯊ ꯑꯐ꯭ꯔꯤꯀꯥꯒ ꯍꯌꯦꯡ ꯐꯥꯏꯅꯦꯜ ꯁꯥꯟꯅꯔꯒꯅꯤ꯫ ꯃꯅꯤꯄꯨꯔ ꯄꯨꯂꯤꯁ ꯂꯤꯡꯈꯠꯈꯤꯕꯒꯤ 133ꯁꯨꯕ ꯔꯦꯖꯤꯡ ꯗꯦ ꯉꯁꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯂꯤ꯫ ꯃꯥꯔꯆ ꯄꯥꯁ, ꯇꯣꯉꯥꯟ ꯇꯣꯉꯥꯟꯕ ꯃꯅꯥꯁꯤꯡ ꯌꯦꯟꯊꯣꯛꯄ ꯑꯃꯁꯨꯡ ꯃꯅꯤꯄꯨꯔ ꯄꯨꯂꯤꯁ ꯁ꯭ꯄꯣꯔꯠꯁ ꯀ꯭ꯂꯕꯀꯤ ꯁꯥꯟꯅꯔꯣꯏꯁꯤꯡꯅ ꯎꯠꯄ ꯇꯣꯉꯥꯟ ꯇꯣꯉꯥꯟꯕ ꯊꯧꯔꯝꯁꯤꯡꯅ ꯅꯨꯃꯤꯠ ꯄꯥꯂꯟ ꯑꯁꯤꯒꯤ ꯃꯄꯨꯡ ꯑꯣꯏꯕ ꯁꯛꯇꯝ ꯑꯣꯏꯔꯤ꯫ ꯂꯝꯐꯦꯜ ꯄꯨꯂꯤꯁ ꯁ꯭ꯇꯦꯁꯟ, ꯏꯝꯐꯥꯜ ꯋꯦꯁꯅ ꯈ꯭ꯋꯥꯏꯗꯒꯤ ꯐꯕ ꯄꯨꯂꯤꯁ ꯁ꯭ꯇꯦꯁꯟ ꯑꯣꯏꯗꯨꯅ DGP Manipur Trophy for Best Police Station 2024ꯒꯤ ꯃꯅꯥ ꯐꯪꯂꯦ꯫ ꯑꯅꯤꯁꯨꯕ ꯈ꯭ꯋꯥꯏꯗꯒꯤ ꯐꯕ ꯄꯨꯂꯤꯁ ꯁ꯭ꯇꯦꯁꯟꯒꯤ ꯃꯅꯥꯅ ꯖꯤꯔꯤꯕꯥꯝ ꯄꯨꯂꯤꯁ ꯁ꯭ꯇꯦꯁꯟ ꯑꯃꯁꯨꯡ ꯆꯨꯔꯆꯥꯟꯄꯨꯔ ꯋꯤꯃꯦꯟ ꯄꯨꯂꯤꯁ ꯁ꯭ꯇꯦꯁꯟꯅ ꯄꯨꯟꯅ ꯐꯪꯂꯦ꯫ ꯑꯍꯨꯝꯁꯨꯕ ꯈ꯭ꯋꯥꯏꯗꯒꯤ ꯐꯕ ꯄꯨꯂꯤꯁ ꯁ꯭ꯇꯦꯁꯟꯒꯤ ꯃꯅꯥꯁꯨ ꯄꯥꯠꯁꯣꯏ ꯄꯨꯂꯤꯁ ꯁ꯭ꯇꯦꯁꯟ ꯑꯃꯁꯨꯡ ꯕꯤꯁꯅꯨꯄꯨꯔ ꯄꯨꯂꯤꯁ ꯁ꯭ꯇꯦꯁꯟꯅ ꯄꯨꯟꯅ ꯐꯪꯂꯦ꯫ DGP Award for Best Police Officer 2024ꯒꯤ ꯃꯅꯥꯅ ꯕꯤꯁꯅꯨꯄꯨꯔ ꯖꯤꯂꯥꯒꯤ ꯋꯤꯃꯦꯟ ꯄꯨꯂꯤꯁ ꯁ꯭ꯇꯦꯁꯟꯒꯤ SI L ꯁꯔꯖꯨꯕꯂꯥ ꯑꯃꯁꯨꯡ ꯎꯈ꯭ꯔꯨꯜ ꯖꯤꯂꯥꯒꯤ ꯋꯤꯃꯦꯟ ꯄꯨꯂꯤꯁ ꯁ꯭ꯇꯦꯁꯟꯒꯤ SI ꯕꯥꯁꯨꯝ ꯃꯤꯅꯥꯗ ꯄꯤꯈꯤ꯫ DGP Trophy for Best Battalion 2024ꯅ ꯑꯍꯥꯟꯕ ꯕꯦꯇꯥꯂꯤꯌꯟ ꯃꯅꯤꯄꯨꯔ ꯔꯥꯏꯐꯜꯁ, ꯑꯅꯤꯁꯨꯕ ꯈ꯭ꯋꯥꯏꯗꯒꯤ ꯐꯕ ꯕꯦꯇꯥꯂꯤꯌꯟ ꯅꯤꯄꯥꯟꯁꯨꯕ ꯑꯃꯁꯨꯡ ꯑꯅꯤꯁꯨꯕ ꯃꯅꯤꯄꯨꯔ ꯔꯥꯏꯐꯜꯁꯅ ꯄꯨꯟꯅ ꯐꯪꯂꯦ꯫ ꯑꯍꯨꯝꯁꯨꯕ ꯈ꯭ꯋꯥꯏꯗꯒꯤ ꯐꯕ ꯕꯦꯇꯥꯂꯤꯌꯟꯒꯤ ꯃꯅꯥꯅ ꯈꯥꯕꯩꯁꯣꯏꯗ ꯂꯩꯕ ꯅꯤꯄꯥꯟꯁꯨꯕ IRB battalion ꯑꯃꯁꯨꯡ ꯈꯣꯡꯖꯥꯔꯣꯜꯗ ꯂꯩꯕ ꯃꯉꯥꯁꯨꯕ ꯃꯅꯤꯄꯨꯔ ꯔꯥꯏꯐꯜꯁ ꯕꯦꯇꯥꯂꯤꯌꯟꯗ ꯄꯨꯟꯅ ꯄꯤꯈ꯭ꯔꯦ꯫ ꯃꯅꯤꯄꯨꯔ ꯄꯨꯂꯤꯁ ꯂꯤꯡꯈꯠꯈꯤꯕꯒꯤ 133ꯁꯨꯕ ꯔꯦꯖꯤꯡ ꯗꯦ ꯊꯧꯔꯝ ꯄꯨꯂꯤꯁ ꯁ꯭ꯇꯦꯁꯟ ꯀꯌꯥꯗꯁꯨ ꯄꯥꯡꯊꯣꯛꯅꯈꯤ꯫ ꯕꯤꯁꯅꯨꯄꯨꯔ ꯖꯤꯂꯥꯗ ꯔꯦꯖꯤꯡ ꯗꯦ ꯑꯁꯤꯒꯤ ꯁꯔꯨꯛ ꯑꯃ ꯑꯣꯏꯅ ꯕꯤꯁꯅꯨꯄꯨꯔ ꯄꯨꯂꯤꯁꯅ ꯁꯤꯟꯗꯨꯅ ꯔꯟ ꯐꯣꯔ ꯄꯤꯁ ꯍꯥꯏꯅ ꯃꯤꯡꯊꯣꯟꯕ ꯂꯝꯁꯥꯡ ꯂꯝꯖꯦꯜ ꯑꯃ ꯉꯁꯤ ꯑꯌꯨꯛ ꯄꯥꯡꯊꯣꯛꯈꯤ꯫ ꯖꯤꯂꯥ ꯑꯁꯤꯒꯤ SP ꯈꯦꯇ꯭ꯔꯤꯃꯌꯨꯝ ꯔꯕꯤ ꯀꯨꯃꯥꯔꯅ ꯑꯀꯥꯁꯕꯥꯅꯤꯒꯤ ꯄꯥꯎꯃꯤꯗ ꯍꯥꯏ, ꯉꯁꯤꯒꯤ ꯄꯥꯂꯟ ꯊꯧꯔꯝ ꯑꯁꯤꯅ ꯂꯝꯗꯝ ꯑꯁꯤꯗ ꯁꯥꯟꯇꯤ ꯄꯨꯔꯛꯅꯕ ꯑꯃꯗꯤ ꯏꯪꯅ ꯆꯤꯛꯅ ꯄꯥꯟꯕ ꯂꯝꯗꯝ ꯑꯃ ꯑꯣꯏꯍꯟꯅꯕ ꯃꯤꯌꯥꯝꯗ ꯄꯥꯎꯖꯦꯜ ꯄꯤꯈꯤ꯫ ꯖꯤꯔꯤꯕꯥꯝ ꯖꯤꯂꯥꯒꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯕ ꯖꯥꯀꯨꯔꯥꯙꯣꯔꯗ ꯂꯩꯕ ꯕꯣꯔꯣꯕꯦꯀ꯭ꯔꯥ ꯄꯨꯂꯤꯁ ꯁ꯭ꯇꯦꯁꯟꯗ ꯉꯁꯤ ꯑꯌꯨꯛ ꯑꯉꯟꯕꯗ ꯕꯣꯝ ꯑꯃꯗꯤ ꯅꯣꯡꯃꯩ ꯀꯥꯞꯁꯤꯜꯂꯛꯇꯨꯅ ꯂꯥꯟꯗꯥꯔꯛꯈ꯭ꯔꯦ꯫ ꯑꯩꯈꯣꯏꯒꯤ ꯖꯤꯔꯤꯕꯥꯝ ꯄꯥꯎꯃꯤ ꯉꯥꯊꯦꯝꯕꯤ ꯁꯣꯔꯖꯤꯅ ꯄꯨꯂꯤꯁꯀꯤ ꯄꯥꯎ ꯄꯜꯂꯗꯨꯅ ꯍꯥꯏ, ꯈꯨꯠꯂꯥꯏ ꯃꯇꯤꯛ ꯆꯥꯅ ꯄꯥꯏꯔꯕ ꯃꯤꯑꯣꯏꯁꯤꯡ ꯑꯗꯨꯅ ꯄꯨꯂꯤꯁ ꯁ꯭ꯇꯦꯁꯟ ꯑꯁꯤꯒꯤ ꯅꯣꯡꯄꯣꯛꯂꯣꯝ ꯊꯪꯕ ꯃꯥꯏꯀꯩꯗꯒꯤ ꯑꯀꯟꯕ ꯃꯑꯣꯡꯗ ꯅꯣꯡꯃꯩ ꯀꯥꯞꯁꯤꯜꯂꯛꯈꯤ꯫ ꯄꯨꯂꯤꯁ ꯁ꯭ꯇꯦꯁꯟ ꯑꯗꯨꯗꯒꯤ ꯈꯔ ꯂꯥꯞꯄ ꯃꯐꯝꯗꯁꯨ ꯕꯣꯝ ꯄꯣꯈꯥꯏꯕꯒꯤ ꯃꯈꯣꯜꯁꯤꯡ ꯇꯥꯈꯤ꯫ ꯃꯐꯝ ꯑꯗꯨꯗ ꯂꯩꯔꯤꯕ ꯕꯣꯔꯣꯕꯦꯀ꯭ꯔꯥ ꯄꯨꯂꯤꯁ ꯁ꯭ꯇꯦꯁꯟꯒꯤ ꯄꯥꯔꯁꯅꯦꯜꯁꯤꯡꯅꯁꯨ ꯈꯨꯠ ꯍꯟꯗꯨꯅ ꯑꯀꯟꯕ ꯃꯑꯣꯡꯗ ꯅꯣꯡꯃꯩ ꯀꯥꯞꯅꯈꯤ꯫ ꯅꯣꯡ ꯀꯟꯅ ꯆꯨꯕꯒꯤ ꯈꯨꯗꯣꯡꯆꯥꯕ ꯂꯧꯗꯨꯅ ꯈꯨꯠꯂꯥꯏ ꯄꯥꯏꯕꯁꯤꯡ ꯑꯗꯨ ꯃꯐꯝ ꯑꯗꯨ ꯊꯥꯗꯣꯛꯇꯨꯅ ꯆꯠꯈꯤ꯫ CRPFꯅꯁꯨ ꯈꯨꯠꯂꯥꯏ ꯄꯥꯏꯕꯁꯤꯡ ꯑꯗꯨ ꯂꯩꯔꯝꯕ ꯌꯥꯏ ꯍꯥꯏꯅ ꯆꯤꯡꯅꯕ ꯃꯐꯝꯁꯤꯡꯗ ꯆꯪꯁꯤꯟꯗꯨꯅ ꯊꯤꯕ ꯍꯨꯝꯕꯒꯤ ꯊꯕꯛ ꯆꯠꯊꯈꯤ꯫ ꯊꯧꯗꯣꯛ ꯑꯗꯨꯗ ꯊꯣꯏꯗꯣꯛꯄ ꯑꯁꯣꯛ ꯑꯄꯟ ꯌꯥꯎꯕꯒꯤ ꯄꯥꯎꯗꯤ ꯂꯩꯇꯦ꯫ ꯑꯁꯥꯝ ꯔꯥꯏꯐꯜꯁꯅ ꯔꯥꯖ꯭ꯌ ꯑꯁꯤꯒꯤ ꯇꯣꯉꯥꯟ ꯇꯣꯉꯥꯟꯕ ꯃꯐꯝꯗ CSOꯁꯤꯡ, IDPꯁꯤꯡ, ꯂꯂꯣꯟ ꯏꯇꯤꯛ ꯇꯧꯕ ꯑꯃꯁꯨꯡ ꯗꯨꯀꯥꯟ ꯐꯝꯕꯁꯤꯡ, ꯑꯦꯛꯁ ꯁꯔꯚꯤꯁꯃꯦꯟ, ꯃꯍꯩꯔꯣꯏ, ꯃꯐꯝ ꯃꯐꯝꯒꯤ ꯅꯍꯥꯁꯤꯡ ꯑꯃꯁꯨꯡ ꯚꯤꯂꯦꯖ ꯆꯤꯐꯁꯤꯡꯒ ꯎꯅꯗꯨꯅ ꯃꯤꯌꯥꯝꯒ ꯁꯦꯀ꯭ꯌꯨꯔꯤꯇꯤ ꯐꯣꯔꯁꯀ ꯂꯩꯅꯕ ꯃꯔꯤ ꯐꯒꯠꯍꯟꯅꯕ ꯂꯦꯞꯇꯅ ꯍꯣꯠꯅꯔꯤ꯫ ꯑꯣꯐꯤꯁꯤꯌꯦꯜ ꯑꯣꯏꯕ ꯋꯥꯔꯣꯜ ꯑꯃꯅ ꯍꯥꯏ, ꯍꯧꯈꯤꯕ ꯁꯒꯣꯜꯁꯦꯟ ꯅꯨꯃꯤꯠꯇ ꯑꯁꯥꯝ ꯔꯥꯏꯐꯜꯁꯅ ꯕꯤꯁꯅꯨꯄꯨꯔ ꯖꯤꯂꯥꯒꯤ ꯑꯣꯏꯅꯥꯝ ꯑꯃꯁꯨꯡ ꯑꯣꯏꯅꯥꯝꯗ ꯂꯩꯕ IDP ꯀꯦꯝꯞꯇ ꯃꯦꯂꯦꯔꯤꯌꯥ ꯑꯃꯁꯨꯡ ꯗꯦꯡꯒꯤꯅꯆꯤꯡꯕ ꯊꯤꯡꯅꯕ ꯐꯣꯒꯤꯡ ꯇꯧꯈꯤ꯫ ꯅꯨꯃꯤꯠ ꯑꯁꯤꯗ ꯏꯝꯐꯥꯜ ꯋꯦꯁ ꯖꯤꯂꯥꯒꯤ L ꯀꯣꯏꯔꯦꯡꯗꯁꯨ ꯑꯦꯛꯁ ꯁꯔꯚꯤꯁꯃꯦꯟꯁꯤꯡꯒꯤ ꯃꯤꯠ ꯑꯃ ꯄꯥꯡꯊꯣꯛꯈꯤ꯫ ꯄꯟꯗꯤꯠ ꯔꯥꯖ ꯑꯇꯣꯝ ꯕꯥꯄꯨ ꯁꯔꯃ, An Agastya in Eastern India ꯍꯥꯏꯅ ꯃꯤꯡꯊꯣꯟꯕ ꯂꯥꯏꯔꯤꯛ ꯑꯃ RSSꯀꯤ ꯁꯍ ꯁꯔꯀꯥꯔꯤꯌꯥꯋꯥ ꯗꯥꯛꯇꯔ ꯀ꯭ꯔꯤꯁꯅ ꯒꯣꯄꯥꯜꯖꯤꯅ ꯅ꯭ꯌꯨ ꯗꯤꯜꯂꯤꯗ ꯐꯣꯡꯈ꯭ꯔꯦ꯫ Indira Gandhi National Centre for Arts, new ꯗꯤꯜꯂꯤꯒꯤ ꯀꯣꯟꯐꯔꯦꯟꯁ ꯍꯣꯜꯗ ꯄꯥꯡꯊꯣꯛꯄ ꯊꯧꯔꯝ ꯑꯗꯨꯗ ꯀꯦꯟꯗ꯭ꯔꯒꯤ ꯍꯥꯟꯅꯒꯤ ꯔꯥꯖ꯭ꯌ ꯃꯟꯇ꯭ꯔꯤ ꯗꯣꯛꯇꯔ RK Ranjan ꯁꯤꯡ ꯌꯥꯎꯈꯤ꯫ ꯂꯥꯏꯔꯤꯛ ꯑꯗꯨ ꯄ꯭ꯔꯣꯐꯦꯁꯔ ꯍꯟꯖꯕꯝ ꯁꯨꯀꯗꯦꯕ ꯁꯔꯃ ꯑꯃꯁꯨꯡ ꯗꯣꯛꯇꯔ ꯀꯛꯆꯤꯡꯇꯥꯕꯝ ꯔꯣꯍꯤꯅꯤ ꯀꯨꯃꯥꯔ ꯁꯔꯃꯅ ꯄꯨꯟꯅ ꯏꯗꯤꯠ ꯇꯧꯕꯅꯤ꯫ ꯃꯅꯤꯄꯨꯔꯒꯤ ꯖꯤꯂꯥ ꯑꯌꯥꯝꯕꯗ ꯂꯥꯛꯂꯤꯕ ꯅꯤꯡꯊꯧꯀꯥꯕ ꯅꯨꯃꯤꯠ ꯐꯥꯎꯕ ꯃꯆꯤ ꯃꯆꯤꯗ ꯅꯣꯡ ꯆꯨꯒꯅꯤ, ꯃꯦꯇꯤꯑꯣꯔꯣꯂꯣꯖꯤꯀꯦꯜ ꯁꯦꯟꯇꯔ ꯏꯝꯐꯥꯜꯅ ꯍꯥꯏ꯫ ꯉꯁꯤ ꯁꯦꯅꯥꯄꯇꯤ ꯖꯤꯂꯥꯒꯤ ꯃꯐꯝ ꯈꯔꯗ ꯌꯥꯝꯅ ꯀꯟꯅ ꯅꯣꯡ ꯆꯨꯔꯕ ꯌꯥꯏ꯫ ꯑꯇꯩ ꯖꯤꯂꯥꯁꯤꯡꯗꯁꯨ ꯑꯈꯥꯛ ꯑꯔꯥꯎ ꯌꯥꯎꯅ ꯃꯌꯥꯏ ꯑꯣꯏꯔꯞꯅ ꯅꯣꯡ ꯆꯨꯒꯅꯤ ꯍꯥꯏꯔꯤ꯫ ꯍꯥꯏꯔꯤꯕ ꯐꯤꯕꯝ ꯑꯁꯤ ꯅꯤꯡꯊꯧꯀꯥꯕ ꯅꯨꯃꯤꯠ ꯐꯥꯎꯕꯗ ꯊꯣꯏꯅ ꯑꯍꯣꯡꯕ ꯂꯩꯔꯣꯏ꯫ ꯍꯌꯦꯡ ꯅꯣꯡꯃꯥꯏꯖꯤꯡ ꯅꯨꯃꯤꯠꯇ ꯆꯥꯟꯗꯦꯜ ꯖꯤꯂꯥꯗ ꯑꯈꯥꯛ ꯑꯔꯥꯎ ꯌꯥꯎꯅ ꯑꯀꯟꯕ ꯅꯣꯡ ꯆꯨꯔꯕ ꯌꯥꯏ꯫ ꯂꯥꯛꯂꯤꯕ ꯂꯩꯕꯥꯛꯄꯣꯛꯄ ꯅꯨꯃꯤꯠꯇꯗꯤ ꯖꯤꯂꯥ ꯑꯌꯥꯝꯕꯗ ꯀꯪꯅ ꯂꯩꯒꯅꯤ, ꯑꯗꯨꯕꯨ ꯑꯣꯛꯇꯣꯕꯔ 23 ꯑꯃꯁꯨꯡ 24ꯗꯗꯤ ꯖꯤꯂꯥ ꯈꯔꯗ ꯃꯌꯥꯏ ꯑꯣꯏꯔꯛꯄꯗꯒꯤ ꯌꯥꯝꯅ ꯀꯟꯕ ꯃꯑꯣꯡ ꯐꯥꯎꯕ ꯅꯣꯡ ꯆꯨꯔꯕ ꯌꯥꯏ ꯍꯥꯏꯔꯤ꯫ ꯑꯀꯥꯁꯕꯥꯅꯤ ꯏꯝꯐꯥꯜꯒꯤ ꯅꯨꯡꯇꯤꯒꯤ ꯁꯟꯗꯣꯛꯂꯤꯕ FM headlines ꯄꯥꯎꯒꯤ ꯃꯇꯝꯗ ꯑꯍꯣꯡꯕ ꯈꯔ ꯂꯩꯔꯒꯅꯤ꯫ ꯍꯥꯟꯅ ꯑꯌꯨꯛ ꯄꯨꯡ 10 ꯃꯤꯅꯤꯠ 35ꯗ ꯁꯟꯗꯣꯛꯂꯝꯕ ꯍꯦꯗꯂꯥꯏꯟꯁ ꯑꯗꯨ ꯑꯌꯨꯛ ꯄꯨꯡ 10:30ꯗ, ꯅꯨꯡꯊꯤꯜ ꯄꯨꯡ 2ꯗ ꯁꯟꯗꯣꯛꯂꯝꯕ ꯍꯦꯗꯂꯥꯏꯟꯁ ꯑꯗꯨꯅ ꯅꯨꯡꯊꯤꯜ ꯄꯨꯡ 1 ꯃꯤꯅꯤꯠ 10ꯗ ꯑꯃꯁꯨꯡ ꯅꯨꯡꯊꯤꯜ ꯄꯨꯡ 2 ꯃꯤꯅꯤꯠ 58ꯗ ꯁꯟꯗꯣꯛꯂꯝꯕ ꯑꯗꯨꯅ ꯄꯨꯡ 2:30ꯗ ꯑꯃꯁꯨꯡ ꯅꯨꯡꯊꯤꯜ ꯄꯨꯡ 3:30ꯗ ꯁꯟꯗꯣꯛꯂꯝꯕ ꯑꯗꯨꯅ ꯄꯨꯡ 3 ꯃꯤꯅꯤꯠ 28ꯗ ꯑꯣꯏꯅ ꯁꯟꯗꯣꯛꯂꯒꯅꯤ꯫ ꯑꯗꯨꯝ ꯑꯣꯏꯅꯃꯛ, ꯑꯌꯨꯛ ꯄꯨꯡ 8 ꯃꯤꯅꯤꯠ 35 ꯑꯃꯁꯨꯡ ꯑꯌꯨꯛ ꯄꯨꯡ 9 ꯃꯤꯅꯤꯠ 28ꯗ ꯁꯟꯗꯣꯛꯄ ꯍꯦꯗꯂꯥꯏꯟꯁꯀꯤ ꯃꯇꯝꯗꯤ ꯑꯍꯣꯡꯕ ꯂꯩꯔꯣꯏ꯫ ꯑꯅꯧꯕ ꯃꯇꯝ ꯑꯁꯤ ꯂꯥꯛꯂꯤꯕ ꯅꯤꯡꯊꯧꯀꯥꯕ ꯅꯨꯃꯤꯠ ꯑꯣꯛꯇꯣꯕꯔ 21ꯗꯒꯤ ꯆꯠꯅꯕ ꯍꯧꯒꯅꯤ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯤꯜꯂꯤꯗ ꯀꯔꯃꯖꯣꯒꯤ ꯁꯞꯇꯥꯍ ꯅꯦꯁꯅꯦꯜ ꯂꯔꯅꯤꯡ ꯋꯤꯛ ꯍꯧꯗꯣꯛꯂꯒꯅꯤ꯫ ꯆꯌꯣꯜ ꯄꯥꯂꯟ ꯑꯁꯤꯒꯤ ꯃꯅꯨꯡꯗ ꯀꯔꯃꯖꯣꯒꯤ ꯈꯨꯗꯤꯡꯃꯛꯅ ꯌꯥꯝꯗ꯭ꯔꯕꯗ ꯄꯨꯡ 4ꯒꯤ ꯀꯝꯄꯤꯇꯦꯟꯁꯤ ꯂꯤꯡꯛ ꯂꯔꯅꯤꯡꯒꯤ ꯄꯥꯟꯗꯝ ꯐꯪꯅꯕ ꯍꯣꯠꯅꯒꯅꯤ꯫ ꯑꯀꯥꯁꯕꯥꯅꯤꯒꯤ ꯄꯥꯎꯃꯤꯅ ꯍꯥꯏ, ꯅꯦꯁꯅꯦꯜ ꯂꯔꯅꯤꯡ ꯋꯤꯛ ꯑꯁꯤ ꯁꯔꯨꯛ ꯌꯥꯔꯤꯕ ꯂꯅꯥꯏ ꯃꯤꯑꯣꯏꯁꯤꯡ ꯑꯃꯁꯨꯡ ꯃꯟꯇ꯭ꯔꯥꯂꯣꯏ, ꯕꯤꯚꯥꯒ ꯑꯃꯗꯤ ꯂꯨꯞꯁꯤꯡꯅ ꯇꯣꯉꯥꯟ ꯇꯣꯉꯥꯟꯕ ꯃꯈꯜꯒꯤ ꯄꯥꯝꯕꯩꯁꯤꯡ ꯁꯤꯖꯤꯟꯅꯗꯨꯅ ꯇꯝꯍꯧꯅꯕ ꯍꯣꯠꯅꯕꯗ ꯃꯄꯨꯡ ꯑꯣꯏꯕ ꯃꯤꯠꯌꯦꯡ ꯊꯝꯒꯅꯤ꯫ ꯃꯤꯁꯟ ꯀꯔꯃꯖꯣꯒꯤ ꯑꯁꯤ ꯑꯐꯕ ꯗꯤꯖꯤꯇꯦꯜ ꯏꯀꯣꯁꯤꯁꯇꯦꯝꯒꯤ ꯃꯇꯦꯡꯒ ꯂꯣꯏꯅꯅ ꯃꯤꯌꯥꯝꯗ ꯃꯄꯨꯡ ꯑꯣꯏꯕ ꯃꯤꯠꯌꯦꯡ ꯊꯝꯕ ꯂꯩꯉꯥꯛ ꯁꯥꯁꯟ ꯆꯥꯎꯈꯠꯍꯟꯅꯕꯒꯤ ꯄꯥꯟꯗꯝꯗ ꯏꯪ ꯀꯨꯝꯖꯥ 2020ꯒꯤ ꯁꯦꯞꯇꯦꯝꯕꯔ ꯊꯥꯗ ꯍꯧꯗꯣꯛꯈꯤꯕꯅꯤ꯫ ꯃꯤꯁꯟ ꯑꯁꯤ ꯁꯤꯚꯤꯜ ꯁꯔꯚꯦꯟꯠꯁꯤꯡꯒꯤꯗꯃꯛ ꯍꯩꯊꯣꯏ ꯁꯤꯡꯊꯣꯏꯕ ꯍꯦꯟꯒꯠꯍꯟꯅꯕ ꯀꯦꯄꯥꯁꯤꯇꯤ ꯕꯤꯜꯗꯤꯡ ꯑꯃꯁꯨꯡ ꯍ꯭ꯌꯨꯃꯦꯟ ꯔꯤꯁꯣꯔꯁ ꯃꯦꯅꯦꯖꯃꯦꯟꯠ ꯄ꯭ꯔꯣꯒ꯭ꯔꯥꯝꯗ ꯌꯨꯝꯐꯝ ꯑꯣꯏꯔꯒ ꯁꯦꯝꯕꯅꯤ꯫ ꯅꯦꯁꯅꯦꯜ ꯂꯔꯅꯤꯡ ꯋꯤꯛ ꯑꯁꯤꯅ ꯏꯟꯗꯤꯚꯤꯖꯨꯑꯦꯜ ꯑꯃꯁꯨꯡ ꯑꯣꯔꯒꯅꯥꯏꯖꯦꯁꯅꯦꯜ ꯀꯦꯄꯥꯁꯤꯇꯤ ꯗꯤꯚꯦꯂꯞꯃꯦꯟꯠꯇ ꯑꯅꯧꯕ ꯏꯅꯣꯠ ꯍꯥꯞꯂꯒꯅꯤ꯫ ꯁꯔꯨꯛ ꯌꯥꯔꯤꯕꯁꯤꯡꯅ ꯇꯉꯥꯏ ꯐꯗꯅ iGOT ꯄ꯭ꯂꯦꯠꯐꯣꯔꯝꯗ ꯐꯪꯂꯤꯕ ꯀꯣꯔꯁꯁꯤꯡ ꯃꯄꯨꯡ ꯐꯥꯅ ꯂꯣꯏꯁꯤꯟꯕꯒꯤ ꯇꯉꯥꯏ ꯐꯗꯕ ꯂꯩ꯫ ꯀꯣꯔꯁꯁꯤꯡ ꯑꯁꯤ ꯄ꯭ꯔꯣꯐꯦꯁꯅꯦꯜꯁꯤꯡꯅ ꯄꯨꯊꯣꯛꯄ ꯋꯦꯕꯤꯅꯥꯔ ꯐꯣꯔꯃꯦꯠꯇ ꯐꯪꯒꯅꯤ꯫ ꯆꯌꯣꯜ ꯄꯥꯂꯟ ꯑꯁꯤꯒꯤ ꯃꯅꯨꯡꯗ ꯁꯛꯅꯥꯏꯔꯕ ꯃꯤꯑꯣꯏ ꯀꯌꯥꯅ ꯋꯥ ꯉꯥꯡꯒꯅꯤ ꯑꯃꯁꯨꯡ ꯀꯔꯃꯖꯣꯒꯤꯁꯤꯡꯕꯨ ꯃꯤꯌꯥꯝꯗ ꯀꯥꯟꯅꯒꯗꯕ ꯃꯑꯣꯡꯗ ꯃꯤꯌꯥꯝꯒꯤ ꯑꯣꯏꯕ ꯊꯕꯛꯁꯤꯡ ꯄꯥꯡꯊꯣꯛꯄꯗ ꯃꯇꯦꯡ ꯄꯥꯡꯒꯅꯤ꯫ ꯎꯠꯇꯔꯥꯈꯟꯗ ꯁꯇ꯭ꯔꯨꯘꯟ ꯁꯤꯡꯅ ꯆꯦꯌꯔꯃꯦꯟ ꯑꯣꯏꯗꯨꯅ ꯁꯦꯝꯈꯤꯕ ꯌꯨꯅꯤꯐꯣꯔꯝ ꯁꯤꯚꯤꯜ ꯀꯣꯗ ꯀꯃꯤꯇꯤꯅ ꯃꯗꯨꯒꯤ ꯆꯠꯅ ꯀꯥꯡꯂꯣꯟꯁꯤꯡꯒꯤ ꯐꯥꯏꯅꯦꯜ ꯗ꯭ꯔꯥꯐ ꯃꯨꯈ꯭ꯌ ꯃꯟꯇ꯭ꯔꯤ ꯄꯨꯁꯀꯔ ꯁꯤꯡ ꯙꯥꯃꯤꯗ ꯉꯔꯥꯡ ꯄꯤꯁꯤꯟꯈ꯭ꯔꯦ꯫ ꯑꯀꯥꯁꯕꯥꯅꯤꯒꯤ ꯄꯥꯎꯃꯤꯅ ꯍꯥꯏ, ꯎꯠꯇꯔꯥꯈꯟꯗ ꯁꯔꯀꯥꯔꯅ ꯔꯥꯖ꯭ꯌꯗꯨꯗ ꯌꯨꯅꯤꯐꯣꯔꯝ ꯁꯤꯚꯤꯜ ꯀꯣꯗꯀꯤ ꯑꯥꯏꯟ ꯑꯁꯤ ꯑꯊꯨꯕ ꯃꯇꯝꯗ ꯆꯠꯅꯍꯟꯅꯕ ꯀꯟꯅ ꯍꯣꯠꯅꯔꯤ꯫ ꯕꯤꯍꯥꯔꯗ ꯅꯥꯔꯣꯟꯗ ꯁꯦꯜ ꯊꯩꯗꯣꯛꯄꯒꯤ ꯀꯦꯁ ꯑꯃꯒ ꯃꯔꯤ ꯂꯩꯅꯅ ꯏꯟꯐꯣꯔꯁꯃꯦꯟꯠ ꯗꯥꯏꯔꯦꯛꯇꯣꯔꯦꯠꯅ ꯁꯦꯅꯤꯌꯔ IAS officer Sanjeev ꯍꯟꯁ ꯑꯃꯁꯨꯡ RJDꯒꯤ ꯍꯥꯟꯅꯒꯤ MLA ꯒꯨꯂꯥꯕ ꯖꯥꯗꯕ ꯐꯥꯈ꯭ꯔꯦ꯫ IAS officer ꯑꯗꯨ ꯄꯠꯅꯥꯗ ꯂꯩꯕ ꯃꯍꯥꯛꯀꯤ ꯁꯔꯀꯥꯔꯒꯤ ꯌꯨꯝꯗꯒꯤ ꯐꯥꯕꯅꯤ, ꯑꯗꯨꯒ ꯒꯨꯂꯥꯕ ꯖꯥꯗꯕꯅ ꯉꯔꯥꯡ ꯅꯨꯃꯤꯗꯥꯡꯋꯥꯏꯔꯝ ꯗꯦꯜꯂꯤꯒꯤ ꯔꯤꯖꯣꯔꯠ ꯑꯃꯗꯒꯤ ꯐꯥꯕꯅꯤ꯫ ꯃꯗꯨꯒꯤ ꯃꯃꯥꯡꯗ ꯁꯦꯟꯇ꯭ꯔꯦꯜ ꯑꯦꯖꯦꯟꯁꯤ ꯑꯁꯤꯒꯤ ꯃꯤꯑꯣꯏꯁꯤꯡꯅ ꯄꯠꯅꯥ ꯑꯃꯁꯨꯡ ꯗꯦꯜꯂꯤꯗ ꯂꯩꯕ ꯏꯅꯔꯖꯤ ꯗꯤꯄꯥꯔꯠꯃꯦꯟꯠꯀꯤ ꯍꯥꯟꯅꯒꯤ ꯄ꯭ꯔꯤꯟꯁꯤꯄꯥꯜ ꯁꯦꯀ꯭ꯔꯦꯇꯔꯤ ꯑꯁꯤꯒꯤ ꯇꯣꯉꯥꯟ ꯇꯣꯉꯥꯟꯕ ꯌꯨꯝꯁꯤꯡꯗ ꯊꯤꯕ ꯍꯨꯝꯕꯒꯤ ꯊꯕꯛ ꯆꯠꯊꯈꯤ꯫ ꯃꯁꯥꯒꯤ ꯑꯥꯏꯒ ꯆꯨꯅꯗꯅ ꯂꯟ ꯊꯨꯝ ꯄꯩꯁꯤꯟꯕꯒꯤ ꯃꯇꯥꯡꯗ ꯁ꯭ꯄꯦꯁꯤꯑꯦꯜ ꯚꯤꯖꯤꯂꯦꯟꯁ ꯌꯨꯅꯤꯠꯅ ꯔꯦꯖꯤꯁꯇꯔ ꯇꯧꯈꯤꯕ ꯅꯥꯔꯣꯟꯗ ꯁꯦꯜ ꯊꯩꯗꯣꯛꯄꯒꯤ ꯀꯦꯁ ꯑꯃꯗ ꯃꯈꯣꯏꯒꯤ ꯃꯊꯛꯇ ꯗꯥꯏꯔꯦꯛꯇꯣꯔꯦꯠ ꯑꯁꯤꯅ ꯀꯦꯁ ꯑꯃ ꯂꯧꯈꯠꯄꯅꯤ꯫ ꯀꯦꯟꯗ꯭ꯔꯒꯤ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯍꯥꯏꯔꯤ, ꯚꯥꯔꯠ ꯑꯃꯁꯨꯡ ꯃꯦꯛꯁꯤꯀꯣ ꯄꯨꯟꯅ ꯊꯕꯛ ꯇꯧꯃꯤꯟꯅꯕ ꯍꯦꯟꯒꯠꯍꯟꯅꯕ ꯂꯩꯕꯥꯛ ꯑꯅꯤꯒꯤ ꯃꯔꯤ ꯍꯦꯟꯅ ꯄꯥꯛꯊꯣꯛ ꯆꯥꯎꯊꯣꯛꯍꯟꯅꯕ ꯑꯃꯁꯨꯡ ꯍꯤꯔꯝ ꯀꯌꯥꯃꯨꯛ ꯀꯣꯟꯁꯤꯟꯕ ꯌꯥꯏ꯫ ꯃꯦꯛꯁꯤꯀꯣ ꯁꯤꯇꯤꯗ ꯂꯂꯣꯟ ꯏꯇꯤꯛ ꯑꯃꯁꯨꯡ ꯄꯨꯟꯅ ꯁꯦꯜ ꯊꯥꯗꯃꯤꯟꯅꯕ ꯍꯦꯟꯒꯠꯍꯟꯅꯕꯒꯤ ꯃꯇꯥꯡꯗ ꯄꯥꯡꯊꯣꯛꯄ India Mexico Trade and Investment Summitꯇ ꯁꯦꯜ ꯊꯨꯝ ꯃꯟꯇ꯭ꯔꯤꯅ ꯋꯥꯐꯝ ꯑꯁꯤ ꯐꯣꯡꯗꯣꯛꯈꯤꯕꯅꯤ꯫ ꯅꯨꯄꯤꯒꯤ T20 cricket world ꯀꯞꯇ ꯅ꯭ꯌꯨꯖꯤꯂꯦꯟꯗ ꯐꯥꯏꯅꯦꯜ ꯆꯪꯈ꯭ꯔꯦ꯫ ꯉꯔꯥꯡ ꯅꯨꯃꯤꯗꯥꯡ UAEꯒꯤ ꯁꯔꯖꯥꯍꯗ ꯁꯥꯟꯅꯈꯤꯕ ꯑꯅꯤꯁꯨꯕ ꯁꯦꯃꯤ ꯐꯥꯏꯅꯦꯜꯗ ꯅ꯭ꯌꯨꯖꯤꯂꯦꯟꯗꯅ ꯋꯦꯁ ꯏꯟꯗꯤꯖꯕꯨ ꯔꯟ 8ꯗ ꯃꯥꯏꯊꯤꯕ ꯄꯤꯈꯤ꯫ ꯍꯌꯦꯡ ꯏꯝꯐꯥꯜꯗ ꯅ꯭ꯌꯨꯖꯤꯂꯦꯟꯗꯒ ꯁꯥꯎꯊ ꯑꯐ꯭ꯔꯤꯀꯥꯒ ꯊꯦꯡꯅꯔꯒꯅꯤ꯫ ꯑꯔꯣꯏꯕꯗ ꯃꯔꯨꯑꯣꯏꯕ ꯄꯥꯎ ꯑꯃꯨꯛ꯫ ꯃꯅꯤꯄꯨꯔ ꯄꯨꯂꯤꯁ ꯂꯤꯡꯈꯠꯈꯤꯕꯒꯤ 133ꯁꯨꯕ ꯔꯦꯖꯤꯡ ꯗꯦ ꯉꯁꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯂꯤ꯫ ꯖꯤꯔꯤꯕꯥꯝ ꯖꯤꯂꯥꯒꯤ ꯖꯥꯀꯨꯔꯥꯙꯣꯔꯗ ꯂꯩꯕ ꯕꯣꯔꯣꯕꯦꯀꯥ ꯄꯨꯂꯤꯁ ꯁ꯭ꯇꯦꯁꯟꯗ ꯉꯁꯤ ꯑꯌꯨꯛ ꯑꯉꯟꯕꯗ ꯕꯣꯝ ꯑꯃꯗꯤ ꯅꯣꯡꯃꯩ ꯀꯥꯞꯁꯤꯜꯂꯛꯇꯨꯅ ꯂꯥꯟꯗꯥꯔꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯤꯜꯂꯤꯗ ꯀꯔꯃꯖꯣꯒꯤ ꯁꯞꯇꯥꯍ ꯅꯦꯁꯅꯦꯜ ꯂꯔꯅꯤꯡ ꯋꯤꯛ ꯍꯧꯗꯣꯛꯂꯒꯅꯤ ꯑꯃꯁꯨꯡ ꯅꯨꯄꯤꯒꯤ T20 cricket world ꯀꯞꯇ ꯅ꯭ꯌꯨ ꯖꯤꯂꯦꯟꯗꯒ ꯁꯥꯎꯊ ꯑꯐ꯭ꯔꯤꯀꯥꯒ ꯍꯌꯦꯡ ꯐꯥꯏꯅꯦꯜ ꯁꯥꯟꯅꯔꯒꯅꯤ꯫ ꯄꯥꯎ ꯂꯣꯏꯖꯔꯦ꯫